ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛꯅꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯦꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯄꯨꯅꯝ ꯆꯤꯡ꯫ ꯊꯥꯏꯅ ꯃꯃꯥꯡꯉꯩꯗ ꯃꯣꯏꯔꯥꯡ ꯂꯩꯕꯥꯛꯇ ꯌꯥꯡꯂꯩꯃ ꯀꯧꯕ ꯅꯤꯡꯊꯧ ꯑꯃ ꯄꯥꯜꯂꯝꯃꯤ꯫ ꯅꯤꯡꯊꯧ ꯑꯁꯤꯒꯤ ꯂꯩꯃ ꯑꯅꯤꯅꯤ꯫ ꯑꯍꯜꯅ ꯌꯥꯡꯒꯨꯕ, ꯑꯇꯣꯝꯕꯤꯅ ꯌꯥꯏꯍꯩꯕ ꯀꯧꯕ ꯃꯆꯥꯅꯨꯄꯥ ꯑꯃꯃꯝ ꯄꯣꯛꯂꯝꯃꯤ꯫ ꯌꯥꯏꯍꯩꯕꯕꯨ ꯄꯣꯛꯄꯤ ꯂꯩꯃ ꯑꯇꯣꯝꯕꯤꯗꯤ ꯉꯟꯇꯥ ꯂꯩꯈꯤꯗꯕꯗꯒꯤ ꯅꯤꯡꯊꯧꯅ ꯃꯃꯥ ꯂꯩꯇ꯭ꯔꯕ ꯃꯆꯥ ꯌꯥꯏꯍꯩꯕꯕꯨ ꯈꯔ ꯈꯤꯠ ꯍꯦꯟꯅ ꯂꯨꯅ ꯇꯧꯖꯩ꯫ ꯃꯁꯤ ꯎꯕꯗ ꯌꯥꯡꯒꯨꯕ ꯃꯃꯥ ꯃꯆꯥꯗꯣ ꯀꯂꯀꯟꯖꯥꯎꯕꯅ ꯂꯣꯏꯔꯦ꯫ ꯅꯤꯡꯊꯧꯅ ꯁꯤꯔꯕ ꯃꯇꯨꯡꯗ ꯃꯆꯥ ꯑꯇꯣꯟꯕ ꯑꯁꯤꯗ ꯅꯤꯡꯊꯧ ꯈꯨꯕꯝ ꯁꯤꯟꯅꯔꯝꯒꯗꯧꯔꯤ ꯍꯥꯏꯕꯁꯤꯒꯤ ꯋꯥꯈꯜꯗ ꯃꯕꯨꯛ ꯐꯠꯇꯕ ꯃꯃꯥ ꯃꯆꯥꯗꯣ ꯇꯨꯝꯕ ꯆꯥꯕ ꯆꯪꯈꯤꯗ꯭ꯔꯦ꯫ ꯀꯔꯤ ꯀꯔꯝ ꯇꯧꯔꯒ ꯃꯅꯥꯎꯅꯨꯄꯥ ꯑꯇꯣꯟꯕ ꯑꯁꯤꯕꯨ ꯃꯥꯡꯍꯟꯁꯤꯒꯦ ꯍꯥꯏꯅ ꯈꯟꯗꯨꯅꯇ ꯂꯩꯈ꯭ꯔꯦ꯫ ꯅꯣꯡꯃ ꯌꯥꯡꯒꯨꯕꯒꯤ ꯃꯃꯥꯅ ꯃꯆꯥ ꯑꯅꯤꯕꯨ ꯀꯧꯁꯤꯜꯂꯒ ꯑꯁꯨꯝꯅ ꯍꯥꯏꯔꯛꯏ, "ꯏꯃꯥꯒꯤ ꯄꯥꯔꯤ ꯌꯥꯡꯒꯨꯕ, ꯌꯥꯡꯍꯩꯕ, ꯅꯈꯣꯏ ꯑꯅꯤꯃꯛꯄꯨ ꯇꯥꯕ꯭ꯔꯣ? ꯅꯃꯥ ꯑꯩꯁꯦ ꯆꯍꯤ ꯑꯍꯜ ꯑꯣꯏꯁꯤꯜꯂꯛꯂꯦ꯫ ꯉꯁꯤꯁꯤꯅꯤ ꯈꯪꯗ꯭ꯔꯦ, ꯍꯌꯦꯡꯁꯤꯅꯤ ꯍꯥꯏꯕ ꯉꯝꯗ꯭ರೆ꯫ ꯏꯃꯥꯅ ꯁꯤꯔꯒ ꯏꯃꯥꯒꯤ ꯑꯁꯤꯕ ꯍꯛꯆꯥꯡ ꯍꯥꯞꯅꯕ ꯃꯤꯁꯤ ꯄꯥꯗꯝ ꯀꯨ ꯑꯃꯠꯇ ꯅꯆꯤꯜ ꯅꯅꯥꯎꯅ ꯊꯧꯔꯥꯡ ꯇꯧꯗꯨꯅ ꯊꯝꯃꯨ꯫ ꯆꯤꯡ ꯀꯥꯗꯨꯅ ꯊꯤꯔꯒ ꯂꯣꯛꯇ ꯉꯝꯊꯅ ꯍꯧꯕ ꯎꯆꯥꯎ ꯑꯃ ꯌꯥꯜꯂꯒ ꯅꯃꯥ ꯑꯩꯒꯤ ꯃꯤꯁꯤ ꯄꯥꯗꯝ ꯑꯃ ꯆꯜꯂꯨ." ꯃꯃꯥ ꯑꯍꯜꯅ ꯍꯥꯏꯔꯤꯕꯁꯤ ꯃꯔꯝ ꯈꯪꯗꯕꯅꯤꯅ ꯌꯥꯏꯍꯩꯕ ꯌꯥꯔꯦ꯫ ꯃꯊꯪꯒꯤ ꯅꯨꯃꯤꯠꯇ ꯃꯃꯥꯒꯤ ꯋꯥ ꯃꯇꯨꯡ ꯏꯟꯅ ꯌꯥꯡꯒꯨꯕ, ꯌꯥꯡꯍꯩꯕ ꯃꯆꯤꯟ ꯃꯅꯥꯎꯗꯣ ꯆꯤꯡ ꯀꯥꯗꯨꯅ ꯂꯣꯛꯃꯥꯏꯗ ꯍꯧꯕ ꯎꯖꯥꯎ ꯑꯃ ꯌꯥꯜꯂꯦ꯫ ꯎ ꯑꯗꯨ ꯇꯨꯞꯂꯝꯗꯥꯏꯗ ꯃꯌꯥꯝꯕꯅ ꯃꯅꯥꯎꯗ ꯑꯁꯨꯝꯅ ꯍꯥꯏꯔꯛꯏ, "ꯏꯅꯥꯎ, ꯎ ꯑꯁꯤ ꯇꯨꯞꯀꯗꯧꯔꯦ꯫ ꯇꯨꯞꯂꯕꯗꯤ ꯆꯤꯡꯃꯥꯏꯗꯒꯤ ꯑꯣꯟꯊꯈꯤꯗꯨꯅ ꯃꯥꯡꯈ꯭ꯔꯒꯅꯤ꯫ ꯑꯗꯨꯅ ꯏꯅꯥꯎꯅ ꯆꯤꯡꯃꯥꯏꯗ ꯂꯦꯞꯂꯒ ꯎ ꯑꯁꯤ ꯈꯔ ꯉꯥꯛꯈꯠꯂꯛꯎꯗꯣ." ꯃꯅꯥꯎꯅ ꯑꯁꯨꯝꯅ ꯈꯨꯝꯂꯛꯏ, "ꯀꯔꯤ ꯋꯥꯅꯣꯗ ꯇꯥꯗ? ꯎꯅ ꯅꯟꯗꯨꯅ ꯊꯋꯥꯏ ꯃꯥꯡꯗꯨꯅ ꯇꯣꯛꯀꯗꯕ꯫ ꯇꯥꯗ ꯉꯥꯛꯈꯠꯄꯤꯔꯛꯑꯣ, ꯅꯅꯥꯎ ꯌꯥꯟꯖꯔꯛꯀꯦ." ꯋꯥꯐꯝ ꯈꯔ ꯑꯁꯤ ꯉꯥꯡꯅꯔꯕ ꯃꯇꯨꯡꯗ ꯌꯥꯡꯒꯨꯕꯅ ꯃꯃꯥ ꯃꯆꯥꯒꯤ ꯑꯔꯣꯟꯕ ꯊꯧꯔꯥꯡ ꯃꯍꯩ ꯌꯥꯟꯗ꯭ꯔꯦ ꯈꯪꯂꯕꯗ ꯌꯦꯠꯅꯕ ꯇꯣꯛꯊꯣꯛꯇꯨꯅ ꯎ ꯑꯗꯨ ꯇꯨꯞꯍꯜꯂꯒ ꯂꯣꯛꯃꯥꯏꯗ ꯇꯨꯊꯍꯜꯂꯦ꯫ ꯑꯗꯨꯒ ꯃꯈꯣꯏ ꯑꯅꯤꯅ ꯆꯤꯡꯈꯠꯇꯨꯅ ꯃꯇꯥ ꯐꯕ ꯑꯃꯗ ꯎꯕꯥꯛ ꯈꯥꯏꯔꯒ ꯀꯨ ꯆꯜꯂꯦ꯫ ꯀꯨ ꯆꯟꯕ ꯂꯣꯏꯔꯒ ꯃꯌꯥꯝꯕꯅ ꯃꯅꯥꯎ ꯍꯥꯠꯅꯕ ꯁꯔꯧ ꯑꯃꯨꯛ ꯁꯤꯟꯗꯨꯅ ꯑꯁꯨꯝꯅ ꯍꯥꯏꯔꯛꯏ, "ꯏꯅꯥꯎ, ꯃꯤꯁꯤ ꯄꯥꯗꯝ ꯀꯨ ꯑꯁꯤ ꯏꯃꯥꯒꯤ ꯍꯛꯆꯥꯡ ꯆꯜꯂꯗ꯭ꯔꯥ ꯑꯃꯨꯛꯇ ꯌꯦꯡꯁꯤ꯫ ꯅꯪꯗꯤ ꯏꯃꯥꯒ ꯋꯥꯡꯕ ꯆꯥꯎꯕ ꯃꯥꯟꯅꯕꯅꯤꯅ ꯅꯪ ꯑꯃꯨꯛꯇ ꯍꯤꯞꯄꯨ, ꯏꯌꯥꯝꯕ ꯌꯦꯡꯒꯦ." ꯃꯌꯥꯝꯕꯒꯤ ꯁꯔꯧ ꯑꯁꯤ ꯃꯅꯥꯎꯅ ꯈꯪꯂꯗꯨꯅ ꯑꯁꯨꯝꯅ ꯍꯥꯏꯔꯛꯏ, "ꯇꯥꯗ, ꯑꯩꯗꯤ ꯑꯉꯥꯡꯅꯤꯅ ꯃꯤꯁꯤ ꯃꯤꯅꯥ ꯍꯥꯏꯕꯗꯨ ꯑꯃꯨꯛꯇꯁꯨ ꯎꯖꯗ꯭ꯔꯤ꯫ ꯑꯗꯨꯅ ꯑꯁꯤꯕꯅ ꯀꯔꯝ ꯇꯧꯅ ꯍꯤꯞꯄꯒꯦ ꯍꯥꯏꯕꯗꯨ ꯅꯅꯥꯎꯗꯤ ꯈꯪꯖꯗꯦ꯫ ꯇꯥꯗꯅ ꯑꯃꯨꯛꯇ ꯍꯤꯞꯂꯒ ꯇꯥꯛꯄꯤꯌꯨ." ꯑꯁꯨꯝꯅ ꯃꯅꯥꯎꯅ ꯍꯥꯏꯔꯛꯄꯗ ꯃꯌꯥꯝꯕ ꯑꯗꯨ ꯀꯨ ꯃꯅꯨꯡꯗ ꯍꯤꯞꯇꯨꯅ ꯇꯥꯛꯄꯗꯒꯤ ꯌꯥꯏꯍꯩꯕꯅ ꯈꯨꯠꯂꯩ ꯊꯨꯅ ꯀꯨꯒꯤ ꯃꯈꯨꯝ ꯈꯨꯝꯖꯤꯜꯂꯦ꯫ ꯑꯗꯨꯒ ꯆꯤꯊꯦꯛ ꯃꯔꯤ ꯍꯨꯏ ꯊꯥꯗꯨꯅ ꯐꯥꯖꯤꯜꯂꯦ꯫ ꯍꯨꯏ ꯊꯥꯗꯨꯅ ꯃꯈꯨꯝ ꯈꯨꯝꯖꯤꯜꯂꯕ ꯀꯨ ꯑꯗꯨ ꯃꯅꯥꯎ ꯅꯨꯄꯥꯗꯨꯅ ꯇꯨꯔꯦꯟ ꯃꯄꯥꯟ ꯇꯝꯅ ꯆꯤꯡꯊꯔꯛꯂꯒ ꯏꯁꯤꯡꯗ ꯏꯟꯊꯔꯦ꯫ ꯃꯅꯥꯎ ꯍꯥꯠꯅꯕ ꯁꯤꯜꯂꯨꯕ ꯃꯌꯥꯝꯕ ꯃꯍꯥꯛꯅ ꯇꯧꯔꯨꯕ ꯐꯠꯇꯕ ꯊꯕꯛꯀꯤ ꯃꯍꯩ ꯐꯪꯂꯦ ꯈꯟꯗꯨꯅ ꯀꯨ ꯃꯅꯨꯡꯗꯒꯤ ꯑꯁꯨꯝꯅ ꯂꯥꯎꯔꯛꯏ, "ꯏꯌꯥꯝꯕꯒꯤ ꯏꯕꯨꯡꯉꯣ, ꯏꯌꯥꯝꯕꯗꯤ ꯏꯁꯥꯒꯤ ꯐꯠꯇ ꯂꯧꯁꯤꯡꯒꯤ ꯃꯍꯩ ꯆꯥꯖꯔꯦ꯫ ꯏꯌꯥꯝꯕꯅ ꯏꯃꯥꯒ ꯇꯥꯟꯅꯔꯒ ꯅꯪꯕꯨ ꯍꯥꯠꯅꯕ ꯂꯥꯡ ꯊꯥꯛꯂꯨꯕꯅꯤ꯫ ꯍꯧꯖꯤꯛꯇꯤ ꯏꯌꯥꯝꯕ ꯂꯥꯡ ꯑꯗꯨꯗ ꯊꯨꯔꯦ꯫ ꯐꯔꯦ, ꯑꯩꯒꯤ ꯏꯔꯥꯏꯕꯛ ꯑꯣꯏꯖꯔꯒꯦ꯫ ꯏꯌꯥꯝꯕꯒꯤ ꯇꯧꯗ꯭ꯔꯤ ꯑꯗꯨꯇꯪꯗꯤ ꯄꯤꯕꯤꯔꯛꯎ." ꯑꯁꯨꯝꯅ ꯃꯌꯥꯝꯕꯅ ꯍꯥꯏꯔꯕꯗ ꯌꯥꯏꯍꯩꯕꯅ ꯃꯌꯥꯝꯕꯒꯤ ꯇꯧꯗ꯭ꯔꯤ ꯑꯗꯨ ꯀꯨ ꯃꯅꯨꯡꯗ ꯍꯥꯞꯆꯤꯟꯕꯤꯔꯒ ꯀꯨ ꯑꯗꯨ ꯇꯨꯔꯦꯟꯒꯤ ꯏꯆꯦꯟꯗꯨꯗ ꯊꯥꯗꯣꯛꯈ꯭ꯔꯦ꯫ ꯇꯨꯔꯦꯟ ꯃꯔꯤꯟ ꯑꯤꯟꯗꯨꯅ ꯀꯨ ꯑꯗꯨꯅ ꯑꯁꯨꯝ ꯇꯥꯎꯊꯔꯛꯄꯗ ꯏꯊꯥꯏ ꯏꯆꯤꯟ ꯌꯧꯔꯛꯂꯦ꯫ ꯀꯨ ꯃꯅꯨꯡꯗꯒꯤ ꯌꯥꯡꯒꯨꯕꯅ ꯅꯨꯡꯁꯤꯔꯕ ꯈꯣꯟꯊꯥꯡꯗ ꯇꯧꯗ꯭ꯔꯤ ꯈꯣꯡꯗꯨꯅ ꯏꯆꯦꯜꯒ ꯏꯔꯣꯏꯅꯅ ꯑꯁꯨꯝ ꯇꯥꯎꯊꯔꯛꯄꯣꯏꯔꯦ꯫ ꯏꯊꯥꯏ ꯅꯤꯡꯊꯧ ꯀꯥꯏꯔꯦꯝꯕꯒꯤ ꯃꯆꯥꯅꯨꯄꯤ ꯀꯨꯝꯖꯔꯦꯝꯕꯤꯅ ꯇꯨꯔꯦꯟꯗ ꯏꯁꯤꯡ ꯁꯣꯛꯄ ꯂꯥꯛꯄꯗ ꯇꯧꯗ꯭ꯔꯤꯒꯤ ꯅꯨꯡꯁꯤꯔꯕ ꯈꯣꯟꯖꯦꯜꯗꯨ ꯇꯥꯕꯗ "ꯀꯗꯥꯏꯗꯒꯤ ꯈꯣꯟꯖꯦꯜꯅꯣ?" ꯍꯥꯏꯗꯨꯅ ꯉꯛꯆꯥꯅꯅ ꯂꯦꯞꯇꯨꯅ ꯌꯦꯡꯗꯨꯅ ꯂꯩ꯫ ꯉꯥꯏꯍꯥꯛ ꯌꯦꯡꯂꯕ ꯃꯇꯨꯡꯗ ꯇꯨꯔꯦꯟꯒꯤ ꯏꯆꯦꯟꯗ
ꯇꯞꯅ ꯇꯞꯅ ꯇꯥꯎꯊꯔꯤꯕ ꯁꯟꯗꯨꯛ ꯃꯅꯨꯡꯗꯨꯗꯒꯤ ꯊꯣꯔꯛꯄ ꯇꯧꯗ꯭ꯔꯤꯒꯤ ꯈꯣꯟꯖꯦꯜꯅꯤ ꯍꯥꯏꯕ ꯈꯪꯕꯗ ꯀꯨꯝꯖꯔꯦꯝꯕꯤ ꯉꯛꯈ꯭ꯔꯦ꯫ ꯃꯍꯥꯛ ꯈꯣꯟꯖꯦꯜꯗꯨ ꯉꯥꯏꯍꯥꯛ ꯇꯥꯏ꯫ ꯈꯣꯟꯖꯦꯜꯗꯨꯅ ꯀꯨꯝꯖꯔꯦꯝꯕꯤꯒꯤ ꯊꯃꯣꯏ ꯁꯨꯝꯍꯠꯈ꯭ꯔꯦ꯫ ꯁꯟꯗꯨꯛ ꯑꯗꯨ ꯂꯧꯈꯠꯂꯒ ꯍꯥꯡꯗꯣꯛꯇꯨꯅ ꯌꯦꯡꯕꯗ ꯌꯥꯡꯒꯨꯕꯅ ꯂꯣꯡꯅ ꯍꯤꯞꯇꯨꯅ ꯈꯨꯠꯇ ꯇꯧꯗ꯭ꯔꯤ ꯄꯥꯏꯗꯨꯅ ꯂꯩꯔꯝꯕꯗꯨ ꯎꯔꯦ꯫ ꯋꯥꯔꯤ ꯋꯥꯈꯣꯡ ꯄꯨꯝꯅꯃꯛ ꯍꯪꯅ ꯇꯥꯅꯔꯦ꯫ ꯄꯥꯈꯪ ꯂꯩꯁꯥꯕꯤ ꯑꯅꯤꯗꯨ ꯑꯁꯨꯝ ꯇꯧꯅ ꯅꯨꯡꯁꯤꯅꯕ ꯂꯤꯄꯨꯟꯅ ꯄꯨꯟꯕ ꯍꯧꯈ꯭ꯔꯦ꯫ ꯌꯥꯡꯒꯨꯕꯅ ꯏꯊꯥꯏ ꯇꯣꯔꯕꯥꯟꯗ ꯅꯥꯊꯩꯗꯨꯅ ꯂꯩꯔꯒ ꯀꯨꯝꯖꯔꯦꯝꯕꯤꯒ ꯅꯨꯃꯤꯠ ꯈꯨꯗꯤꯡꯒꯤ ꯎꯅꯔꯝꯃꯤ꯫ ꯋꯥꯐꯝ ꯑꯁꯤ ꯂꯩꯀꯥꯏ ꯃꯌꯥꯝ ꯇꯥꯅꯔꯛꯄꯗꯒꯤ ꯅꯤꯡꯊꯧ ꯀꯥꯏꯔꯦꯝꯕꯒꯤ ꯅꯥꯀꯣꯡ ꯌꯧꯔꯦ꯫ ꯅꯤꯡꯊꯧꯗꯣ ꯂꯩꯕꯥꯛ ꯃꯃꯥꯡꯗ ꯏꯀꯥꯏꯈꯤꯕꯅ ꯂꯣꯏꯔꯗꯨꯅ ꯅꯣꯡꯃ ꯃꯆꯥꯅꯨꯄꯤꯗ ꯑꯁꯨꯝꯅ ꯍꯪꯂꯛꯏ, "ꯏꯕꯦꯝꯃ, ꯅꯪꯅ ꯅꯨꯃꯤꯠ ꯈꯨꯗꯤꯡꯒꯤ ꯆꯥꯛ ꯏꯟꯁꯥꯡ ꯄꯨꯗꯨꯅ ꯆꯠꯂꯤꯕꯗꯨꯕꯨ ꯀꯗꯥꯏꯗꯅꯣ?" ꯃꯆꯥꯅꯨꯄꯤꯅ ꯑꯁꯨꯝꯅ ꯍꯥꯏꯖꯤꯟꯗꯨꯅ ꯈꯨꯝꯃꯤ, "ꯏꯄꯥ ꯏꯕꯨꯡꯉꯣ, ꯇꯨꯔꯦꯟꯒꯤ ꯇꯣꯔꯕꯥꯟꯗ ꯍꯨꯏ ꯑꯃ ꯍꯦꯛ ꯍꯦꯛ ꯂꯥꯛꯏ꯫ ꯍꯨꯏꯗꯨꯅ ꯅꯆꯥꯕꯨ ꯎꯔꯒ ꯈꯣꯡꯕꯅꯦ ꯂꯥꯎꯕꯅꯦ꯫ ꯃꯈꯨꯖꯤꯟꯅ ꯂꯩꯃꯥꯏꯗ ꯈꯣꯠꯇꯨꯅ ꯆꯥꯅꯤꯡ ꯊꯛꯅꯤꯡꯕꯒꯤ ꯃꯇꯧ ꯎꯠꯄꯗꯨꯗ ꯅꯆꯥꯅ ꯅꯨꯡꯉꯥꯏꯇꯗꯨꯅ ꯅꯨꯃꯤꯠ ꯈꯨꯗꯤꯡꯒꯤ ꯆꯥꯛ ꯏꯟꯁꯥꯡ ꯈꯔ ꯊꯥꯗꯣꯛꯄꯤꯕꯅꯤ." ꯃꯆꯥꯒꯤ ꯄꯥꯎꯈꯨꯝꯗꯨꯅ ꯏꯊꯥꯏ ꯀꯩꯔꯦꯝꯕꯒꯤ ꯆꯤꯡꯅꯕ ꯀꯣꯛꯍꯟꯕꯗꯤ ꯉꯝꯈꯤꯗꯦ꯫ ꯅꯣꯡꯃꯒꯤ ꯅꯨꯃꯤꯠꯅꯤ꯫ ꯅꯤꯡꯊꯧ ꯀꯥꯏꯔꯦꯝꯕꯅ ꯃꯣꯏꯔꯥꯡ ꯀꯥꯒꯦ ꯍꯥꯏꯖꯤꯟꯅꯗꯨꯅ ꯊꯣꯛꯈ꯭ꯔꯒ ꯆꯠꯇꯤ ꯆꯠꯇꯅ ꯅꯥꯊꯩꯗꯨꯅ ꯂꯣꯠꯇꯨꯅ ꯂꯩꯔꯝꯃꯤ꯫ ꯀꯨꯝꯖꯔꯦꯝꯕꯤꯅ ꯃꯄꯥ ꯆꯠꯈ꯭ꯔꯦ ꯅꯤꯡꯗꯨꯅ ꯃꯁꯥꯕꯤ ꯌꯥꯡꯒꯨꯕꯕꯨ ꯃꯌꯨꯝꯗ ꯄꯨꯁꯤꯟꯗꯨꯅ ꯂꯩꯃꯤꯟꯅꯔꯤꯉꯩꯗ ꯃꯄꯥ ꯅꯤꯡꯊꯧ ꯆꯪꯂꯛꯄꯒꯤ ꯃꯈꯣꯜ ꯇꯥꯔꯗꯨꯅ ꯌꯥꯡꯒꯨꯕ ꯀꯣꯅꯨꯡꯗ ꯆꯪꯂꯒ ꯄꯩꯌꯥ ꯃꯄꯨꯜ ꯑꯃ ꯊꯝꯂꯤꯕ ꯑꯗꯨꯒꯤ ꯃꯔꯨꯝꯗ ꯂꯣꯠꯈ꯭ꯔꯦ꯫ ꯄꯩꯌꯥ ꯃꯔꯨꯝꯗ ꯌꯥꯡꯒꯨꯕ ꯂꯣꯠꯂꯤ ꯈꯪꯂꯗꯨꯅ ꯀꯥꯏꯔꯦꯝꯕꯅ ꯊꯥꯡꯁꯥꯡ ꯑꯃ ꯄꯥꯏꯗꯨꯅ ꯈꯣꯠꯇ ꯀꯥꯈꯠꯈ꯭ꯔꯒ ꯄꯩꯌꯥ ꯃꯤꯄꯣꯠ ꯑꯗꯨꯒ ꯂꯣꯏꯅꯅ ꯂꯣꯠꯇꯨꯅ ꯂꯩꯔꯤꯕ ꯌꯥꯡꯒꯨꯕꯕꯨ ꯊꯪꯍꯥꯏ ꯑꯃꯨꯛꯇ ꯃꯉꯛ ꯊꯕꯠ ꯀꯛꯈ꯭ꯔꯦ꯫ ꯃꯁꯥꯕꯤꯅ ꯃꯊ꯭ꯋꯥꯏ ꯊꯥꯈ꯭ꯔꯕꯗ ꯀꯨꯝꯖꯔꯦꯝꯕꯤ ꯌꯥꯝꯅ ꯋꯥꯅ ꯃꯄꯨꯟꯁꯤ ꯂꯦꯟꯈꯤ꯫ ꯌꯥꯡꯒꯨꯕꯅ ꯁꯤꯈ꯭ꯔꯕꯗ ꯀꯨꯝꯖꯔꯦꯝꯕꯤꯒꯤ ꯃꯕꯨꯛꯇ ꯂꯩꯍꯧꯕ ꯃꯆꯥ ꯑꯗꯨ ꯃꯅꯨꯡ ꯃꯇꯝ ꯆꯥꯅ ꯇꯥꯏꯕꯪ ꯐꯥꯎꯔꯛꯂꯤ꯫ ꯀꯨꯝꯖꯔꯦꯝꯕꯤ ꯍꯧꯖꯤꯛꯇꯤ ꯃꯆꯥꯅꯨꯄꯥ ꯑꯃ ꯐꯪꯖꯔꯗꯨꯅ ꯃꯄꯨꯔꯣꯏꯕ ꯂꯩꯈꯤꯗꯕꯒꯤ ꯑꯋꯥ ꯃꯩꯁꯥ ꯈꯔꯗꯪ ꯀꯣꯛꯆꯔꯦ꯫ ꯃꯃꯥꯅ ꯃꯆꯥꯅꯨꯄꯥꯗꯨꯒꯤ ꯃꯃꯤꯡ ꯌꯥꯡꯒꯣꯏ ꯌꯥꯡꯕ ꯁꯔꯥꯕ ꯍꯥꯏꯅ ꯊꯣꯜꯂꯦ꯫ ꯑꯉꯥꯡ ꯑꯁꯤꯅ ꯄꯨꯡꯀꯛ ꯆꯥꯎꯔꯛꯄꯗ ꯃꯥꯒꯤ ꯃꯄꯥꯕꯨ ꯃꯕꯨꯗꯧꯅ ꯀꯔꯝ ꯇꯧꯅ ꯍꯥꯠꯈꯤꯕ ꯍꯥꯏꯕꯗꯨꯒꯤ ꯋꯥꯔꯤ ꯂꯤꯗꯨꯅ ꯃꯃꯥ ꯃꯆꯥ ꯀꯞꯃꯤꯟꯅꯈꯤ꯫ ꯀꯨꯝꯖꯔꯦꯝꯕꯤꯅ ꯃꯆꯥꯗ ꯍꯦꯛ ꯍꯦꯛ ꯑꯁꯨꯝꯅ ꯍꯥꯏ, "ꯏꯕꯨꯡꯉꯣ, ꯅꯄꯥꯗꯨꯕꯨ ꯅꯨꯡꯁꯤꯈꯤꯗꯕꯅꯤꯅ ꯅꯕꯨꯗꯧꯅ ꯅꯪꯕꯨꯁꯨ ꯁꯣꯏꯗꯅ ꯅꯨꯡꯁꯤꯔꯝꯂꯣꯏ꯫ ꯅꯪꯕꯨꯁꯨ ꯃꯐꯝ ꯃꯇꯝ ꯆꯥꯕꯗ ꯍꯥꯠꯅꯕ ꯁꯣꯏꯗꯅ ꯍꯣꯠꯅꯔꯛꯄ ꯌꯥꯏ꯫ ꯑꯗꯨꯅ ꯅꯕꯨꯗꯧꯗꯒꯤ ꯆꯦꯛꯁꯤꯟꯅ ꯂꯩꯅꯕ ꯍꯣꯠꯅꯧ." ꯃꯃꯥꯒꯤ ꯋꯥ ꯑꯁꯤ ꯌꯥꯡꯒꯣꯏ ꯌꯥꯡꯕ ꯀꯥꯎꯕ ꯂꯩꯇꯦ꯫ ꯑꯍꯣꯏꯅꯅ ꯃꯕꯨꯗꯧꯕꯨ ꯅꯣꯡꯃ ꯅꯣꯡꯃꯒꯤ ꯅꯨꯡꯁꯤꯗꯕ ꯇꯨꯀꯠꯆꯕ ꯍꯦꯜꯂꯛꯈꯤ꯫ ꯃꯇꯥꯡ ꯆꯥꯕ ꯅꯨꯃꯤꯠ ꯑꯃꯗ ꯃꯕꯨꯗꯧꯕꯨ ꯍꯥꯠꯇꯨꯅ ꯃꯄꯥ ꯍꯥꯠꯈꯤꯕꯒꯤ ꯂꯃꯟ ꯈꯨꯝꯒꯦ ꯍꯥꯏꯗꯨꯅ ꯃꯄꯨꯡꯅꯤꯡꯗ ꯂꯦꯞꯈꯤ꯫ ꯑꯁꯨꯝꯅ ꯅꯣꯡꯃ ꯅꯣꯡꯃꯒꯤ ꯍꯧꯈꯤꯗꯨꯅ ꯌꯥꯡꯒꯣꯏ ꯌꯥꯡꯕ ꯁꯔꯥꯕ ꯆꯥꯎꯗꯝ ꯁꯥꯡꯗꯝꯂꯛꯂꯦ꯫ ꯄꯥꯈꯪ ꯃꯄꯨꯡ ꯐꯥꯔꯛꯂꯦ꯫ ꯀꯥꯡꯖꯩ ꯀꯥꯡꯍꯨ ꯄꯥꯏꯗꯨꯅ ꯁꯥꯟꯅꯕ, ꯐꯥꯅꯕꯤ ꯇꯥꯅꯕꯤ ꯃꯨꯛꯅꯥꯅꯆꯤꯡꯕ ꯁꯥꯟꯅꯕꯗ ꯃꯃꯥꯟꯅꯕꯒꯤ ꯃꯀꯣꯛ ꯊꯣꯡꯕ ꯉꯝꯂꯦ꯫ ꯃꯆꯥꯅ ꯃꯄꯨꯡ ꯃꯔꯩ ꯐꯥꯔꯛꯄ ꯎꯕꯁꯤꯗ ꯀꯨꯝꯖꯔꯦꯝꯕꯤ ꯃꯄꯥꯅ ꯅꯥꯎꯀꯣꯟꯗꯕ ꯃꯆꯥꯅꯤꯀꯣ ꯈꯜꯂꯨꯕꯗ ꯃꯇꯣꯝꯇ ꯇꯨꯃꯤꯟꯅ ꯀꯞꯆꯩ꯫ ꯃꯆꯥꯒꯤ ꯆꯨꯡ ꯐꯤꯔꯥꯟ ꯆꯥꯕ ꯁꯑꯣꯡ ꯁꯕꯥꯟ ꯎꯕꯗ ꯑꯃꯨꯛꯁꯨ ꯄꯦꯟꯖꯩ꯫ ꯅꯣꯡꯃ ꯌꯥꯡꯒꯣꯏ ꯌꯥꯡꯕ ꯃꯄꯨꯕꯣꯛꯅ ꯉꯥ ꯇꯥꯜꯂꯨꯁꯤ ꯍꯧꯔꯛꯄꯗꯒꯤ ꯏꯊꯥꯏ ꯇꯨꯔꯦꯟꯒꯤ ꯍꯤꯗꯦꯟ ꯇꯥꯐꯝ ꯑꯃꯗ ꯉꯥ ꯐꯥꯅꯕ ꯃꯁꯨ ꯃꯄꯨ ꯂꯥꯛꯃꯤꯟꯅꯔꯝꯃꯤ꯫ ꯃꯄꯨꯕꯣꯛꯅ ꯑꯔꯨꯕ ꯏꯔꯦꯟ ꯑꯃꯗ ꯏꯟꯖꯥꯎ ꯑꯗꯨ ꯍꯨꯜꯂꯤ꯫ ꯏꯟ ꯍꯨꯜꯂꯕ ꯃꯇꯨꯡ ꯉꯥꯏꯍꯥꯛ ꯂꯩꯔꯒ ꯏꯟ ꯑꯗꯨ ꯆꯤꯡꯈꯠꯀꯦ ꯇꯧꯕꯗ ꯃꯄꯨꯅ ꯃꯁꯨꯗ ꯑꯁꯨꯝꯅ ꯍꯥꯏꯔꯛꯏ, "ꯏꯕꯨꯡꯉꯣ, ꯏꯟ ꯑꯁꯤ ꯇꯨꯔꯦꯜ ꯂꯩꯈꯥꯗ ꯁꯤꯡꯇꯦꯛ ꯁꯤꯡꯅꯥꯡ ꯃꯔꯛꯇ ꯄꯟꯈ꯭ꯔ ꯃꯥꯜꯂꯦ꯫ ꯆꯤꯡꯈꯠꯄ ꯌꯥꯗ꯭ꯔꯦ꯫ ꯅꯪꯅ ꯏꯔꯨꯞꯂꯒ ꯄꯜꯂꯤꯕ ꯑꯗꯨ ꯈꯔ ꯂꯧꯊꯣꯛꯂꯨ." ꯃꯄꯨꯕꯣꯛꯅ ꯍꯥꯏꯕꯗꯨ ꯃꯁꯨ ꯑꯗꯨꯗꯤ ꯊꯥꯖꯔꯗꯨꯅ ꯏꯁꯤꯡ ꯃꯅꯨꯡꯗ ꯂꯨꯞꯊꯈ꯭ꯔꯦ꯫ ꯑꯗꯨꯕꯨ ꯏꯟꯗꯤ ꯄꯜꯂꯝꯗ꯭ꯔꯦ꯫ ꯃꯗꯨꯗꯒꯤ ꯃꯄꯨꯕꯣꯛꯅ ꯂꯧꯅꯝ ꯇꯧꯗꯨꯅ ꯃꯥꯕꯨ ꯍꯥꯠꯀꯦ ꯍꯣꯠꯅꯕꯅꯤ ꯍꯥꯏꯕ ꯈꯪꯂꯗꯨꯅ ꯃꯊꯛꯂꯣꯝꯗ ꯐꯥꯎꯒꯠꯂꯒꯦ ꯍꯥꯏꯗꯨꯅ ꯏꯁꯤꯡ ꯃꯅꯨꯡꯗꯒꯤ ꯃꯃꯥꯏ ꯂꯩꯈꯠꯇꯨꯅ ꯃꯃꯤꯠ ꯄꯥꯡꯊꯣꯛꯇꯨꯅ ꯌꯦꯡꯂꯛꯄꯗ ꯃꯄꯨꯕꯣꯛꯅ ꯀꯪꯐꯥꯟꯗ ꯂꯣꯡ ꯄꯥꯏꯗꯨꯅ ꯃꯥꯅ ꯐꯥꯎꯒꯠꯂꯛꯄ ꯉꯥꯏꯗꯨꯅ ꯂꯩꯔꯤꯕꯗꯨ ꯍꯦꯛ ꯎꯔꯨꯔꯦ꯫ ꯃꯗꯨ ꯎꯕꯗꯒꯤ ꯁꯣꯏꯗꯅ ꯁꯤꯕ ꯇꯥꯔꯦ ꯍꯥꯏꯗꯨꯅ ꯑꯃꯨꯛ ꯂꯨꯞꯊꯈ꯭ꯔꯒ ꯑꯇꯣꯞꯄ ꯈꯔ ꯂꯥꯞꯄ ꯃꯐꯝ ꯑꯃꯗ ꯐꯥꯎꯒꯠꯂꯨꯔꯦ꯫ ꯃꯄꯨꯕꯣꯛꯇꯨ ꯅꯤꯡꯕ ꯀꯥꯏꯔꯦ꯫ ꯑꯗꯨꯕꯨ ꯑꯃꯨꯛꯁꯨ ꯍꯟꯅ ꯍꯣꯠꯅꯔꯛꯏ꯫ ꯃꯄꯨꯕꯣꯛꯅ ꯑꯃꯨꯛ ꯑꯁꯨꯝꯅ ꯍꯥꯏꯔꯛꯏ, "ꯏꯕꯨꯡꯉꯣ, ꯏꯜ ꯑꯁꯤ ꯑꯃꯨꯛꯁꯨ ꯄꯟꯈ꯭ꯔꯦ꯫ ꯍꯟꯗꯛꯃꯨꯛꯇꯒ ꯂꯨꯞꯂꯒ ꯄꯜꯂꯤꯕꯗꯨ ꯑꯃꯨꯛꯇ ꯂꯧꯊꯣꯛꯂꯛꯎ꯫
Masuna asumna khumlai. Ipubo, aidi pangal hakna chawdribanina leikha khona irupasi aingonda yamna wana thoi. Aduna ipubokna amukta lupiyu. Masugi wadu tabada kairemba chenpham leitraduna lupa tare. Mapuna ising manungda lupthakiduna in pallibadu logthokluraga phawgalakpada masu nupana lomna thinduna ithai kairemba mathwai thare. Masuna mapubu namduna hatki haiduna turelna thekna khoina cheliba chingdugi maming Punam Ching kauki haina ngasi phawba wari nari. Kege moirang leibakta ningthau yaihaibana ningthau oina matam kuina palakpadagi ahal oisilaktuna moirang ningthaugi khubam asi mayambana pokpa yanggoi yangba sarabada sinaramlaga ningthau khubam thadoki. Matau asum tauna kumjarembi amadi yanggoi yangba mama machadu nungaina panki. Michasi sanu ninglaga ichasi Yangguba amadi kairemba anidi makhoi na tawjaba thabaki mahai phangduna arembada mapunsi du kemki.